ꯉꯁꯤ ꯐꯣꯡꯈꯤꯕ ꯇꯣꯉꯥꯟ ꯇꯣꯉꯥꯟꯕ ꯆꯦꯐꯣꯡꯁꯤꯡꯗꯒꯤ ꯃꯔꯨꯑꯣꯏꯕ ꯄꯥꯎꯁꯤꯡ ꯈꯣꯝꯒꯠꯆꯔꯒ ꯃꯌꯥꯝꯗ ꯁꯤꯌꯔ ꯇꯧꯖꯒꯦ꯫ ꯑꯍꯥꯟꯕꯗ, ꯂꯣꯟ ꯐꯪꯍꯟꯒꯅꯤ ꯍꯥꯏꯅ ꯁꯦꯜ ꯈꯣꯝꯒꯠꯂꯝꯕ ꯃꯤꯑꯣꯏ ꯑꯃ ꯐꯥꯔꯦ꯫ Prime Minister Employment Generation Programme, PMEGP 2020-21 ꯁ꯭ꯀꯤꯝꯒꯤ ꯃꯅꯨꯡ ꯆꯟꯅ Khadi and Village Industry Board, KVIB, ꯃꯅꯤꯄꯨꯔꯒꯤ ꯃꯈꯥꯗ ꯄꯤꯕ ꯃꯤꯌꯥꯝꯅ ꯈꯥꯗꯤ ꯂꯣꯟ ꯍꯥꯏꯅ ꯈꯪꯅꯔꯤꯕ ꯑꯁꯤꯒꯤ ꯂꯣꯟ ꯐꯪꯍꯟꯒꯅꯤ ꯍꯥꯏꯅ ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯁꯤꯡꯗꯒꯤ ꯑꯔꯥꯟꯕ ꯃꯑꯣꯡꯗ ꯁꯦꯜ ꯈꯣꯝꯒꯠꯂꯝꯕ ꯃꯤꯑꯣꯏ ꯑꯃ ꯐꯥꯔꯦ ꯍꯥꯏꯔꯤ꯫ ꯂꯣꯟ ꯄꯤꯒꯅꯤ ꯍꯥꯏꯅ ꯃꯤꯉꯣꯟꯗꯒꯤ ꯁꯦꯜ ꯂꯧꯊꯣꯛꯂꯝꯕ ꯃꯤꯑꯣꯏ ꯑꯗꯨ ꯏꯝꯐꯥꯜ ꯏꯁꯀꯤ ꯆꯤꯡꯈꯨ ꯃꯌꯥꯏ ꯂꯩꯀꯥꯏꯗꯒꯤ ꯃꯃꯤꯡꯅ ꯃꯨꯇꯨꯝ ꯒꯣꯄꯥꯜ, ꯆꯍꯤ 28, ꯑꯄꯣꯛꯄ M ꯃꯨꯙꯨꯆꯟꯗ꯭ꯔ ꯀꯧꯏ꯫ ꯃꯍꯥꯛ ꯈꯥꯗꯤ ꯕꯣꯔꯗ ꯑꯁꯤꯒꯤ ꯀꯣꯐꯤ ꯕꯣꯔꯗꯀꯤ ꯀꯣꯟꯇ꯭ꯔꯦꯛꯆꯨꯋꯦꯜ ꯀꯤꯌꯔ ꯇꯦꯀꯔ ꯑꯃꯅꯤ꯫ ꯃꯍꯥꯛꯅ PMEGP ꯁ꯭ꯀꯤꯝꯒꯤ ꯃꯈꯥꯗ ꯈꯥꯗꯤꯒꯤ ꯂꯣꯟ ꯐꯪꯍꯟꯒꯅꯤ ꯍꯥꯏꯅ ꯍꯧꯈꯤꯕ ꯆꯍꯤꯗ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯃꯤꯑꯣꯏ 38ꯗꯒꯤ ꯂꯨꯄꯥ 6,86,800 ꯁꯨꯞꯅꯒꯤ 800, ꯕꯤꯁꯅꯨꯄꯨꯔ ꯗꯤꯁꯇ꯭ꯔꯤꯛꯇꯒꯤ ꯃꯤꯑꯣꯏ ꯅꯤꯄꯥꯟꯗꯒꯤ ꯂꯨꯄꯥ 98,500 ꯑꯃꯗꯤ ꯏꯝꯐꯥꯜ ꯏꯁ ꯑꯃꯁꯨꯡ ꯏꯝꯐꯥꯜ ꯋꯦꯁꯇꯒꯤ ꯃꯤꯑꯣꯏ ꯑꯅꯤ ꯑꯍꯨꯝ ꯂꯣꯝꯗꯒꯤ ꯂꯨꯄꯥ ꯂꯤꯁꯤꯡ 5 5ꯒꯤ ꯆꯥꯡꯗ ꯁꯦꯜ ꯂꯧꯈꯤ ꯍꯥꯏꯔꯤ꯫ ꯂꯝꯐꯦꯜꯗ ꯂꯩꯕ ꯈꯥꯗꯤꯒꯤ ꯑꯣꯐꯤꯁꯇ ꯂꯣꯟ ꯄꯤꯒꯅꯤ ꯍꯥꯏꯅ ꯃꯤꯌꯥꯝꯗꯒꯤ ꯑꯔꯥꯟꯕ ꯃꯑꯣꯡꯗ ꯁꯦꯜ ꯈꯣꯝꯒꯠꯂꯝꯕꯗꯒꯤ ꯐꯥꯔꯕ ꯃꯤꯑꯣꯏ ꯑꯗꯨꯅ ꯐꯣꯡꯗꯣꯛꯈꯤꯕꯗ, ꯃꯍꯥꯛꯅ ꯂꯣꯟ ꯄꯤꯒꯅꯤ ꯍꯥꯏꯅ ꯂꯧꯁꯤꯟꯈꯤꯕ ꯂꯣꯟꯁꯤꯡ ꯑꯗꯨ ꯊꯥ ꯑꯃ ꯑꯅꯤꯒꯤ ꯃꯅꯨꯡꯗ ꯍꯟꯗꯣꯛꯅꯕ ꯍꯣꯠꯅꯔꯒꯅꯤ꯫ ꯈꯥꯗꯤ ꯑꯣꯐꯤꯁꯀꯤ ꯑꯣꯐꯤꯁꯤꯌꯦꯜꯁꯤꯡꯒꯤ ꯆꯦ ꯆꯥꯡ ꯁꯥꯗꯨꯅ ꯑꯃꯗꯤ ꯁꯣꯏ ꯂꯥꯟꯅ ꯁꯥꯗꯨꯅ ꯇꯧꯈꯤꯕ ꯊꯕꯛ ꯑꯗꯨ ꯑꯔꯥꯟꯕꯅꯤ ꯍꯥꯏꯕꯁꯤ ꯏꯁꯥꯅ ꯌꯥꯖꯔꯦ꯫ ꯑꯗꯨꯕꯨ ꯊꯕꯛꯇꯒꯤꯗꯤ ꯂꯧꯊꯣꯛꯄꯤꯒꯅꯨ꯫ ꯃꯤꯌꯥꯝꯗꯒꯤ ꯈꯣꯝꯒꯠꯈꯤꯕ ꯁꯦꯟꯐꯝꯁꯤꯡ ꯑꯗꯨ ꯑꯊꯨꯕ ꯃꯇꯝꯗ ꯍꯟꯗꯣꯛꯅꯕ ꯍꯣꯠꯅꯖꯒꯅꯤ꯫ ꯁꯦꯟꯐꯝꯁꯤꯡ ꯑꯗꯨ ꯍꯟꯗꯣꯛꯇ꯭ꯔꯤꯕ ꯐꯥꯎꯕ ꯄꯨꯂꯤꯁꯇ ꯆꯪꯖꯔꯒꯅꯤ ꯍꯥꯏꯅꯁꯨ ꯐꯣꯡꯗꯣꯛꯈꯤ꯫ ꯃꯨꯇꯨꯝ ꯒꯣꯄꯥꯜꯅ ꯈꯥꯗꯤꯒꯤ ꯂꯣꯟ ꯐꯪꯍꯟꯒꯅꯤ ꯍꯥꯏꯅ ꯁꯦꯜ ꯂꯧꯊꯣꯛꯄꯤꯈ꯭ꯔꯕ ꯊꯧꯕꯥꯜ ꯑꯊꯣꯛꯄꯝꯗꯒꯤ ꯅꯨꯄꯤ ꯑꯃꯅ ꯐꯣꯡꯗꯣꯛꯈꯤꯕꯗ, ꯒꯣꯄꯥꯜ ꯃꯁꯥꯃꯛꯅ ꯃꯍꯥꯛ ꯈꯥꯗꯤꯒꯤ ꯁ꯭ꯇꯥꯐ ꯑꯃ ꯑꯣꯏꯅ LDCꯒꯤ ꯊꯕꯛ ꯇꯧꯕꯅꯤ꯫ ꯑꯊꯨꯕ ꯃꯇꯝꯗ ꯈꯥꯗꯤꯒꯤ ꯂꯣꯟ ꯐꯪꯍꯟꯒꯅꯤ ꯍꯥꯏꯅ ꯃꯉꯣꯟꯗꯒꯤ ꯁꯦꯜ ꯂꯧꯈꯤ꯫ ꯂꯣꯏꯅꯅ ꯃꯍꯥꯛꯀꯤ ꯃꯃꯥꯟꯅꯕꯤ ꯑꯃꯗꯒꯤꯁꯨ ꯂꯨꯄꯥ ꯂꯥꯈ 25ꯒꯤ ꯂꯣꯟ ꯐꯪꯍꯟꯒꯅꯤ ꯍꯥꯏꯅ ꯂꯨꯄꯥ 58,000 ꯂꯧꯈꯤ꯫ ꯒꯣꯄꯥꯜ ꯃꯁꯥꯃꯛꯅ ꯅꯨꯃꯤꯠ ꯈꯔꯅꯤꯒꯤ ꯃꯃꯥꯡꯗ ꯂꯣꯟ ꯐꯪꯂꯒꯅꯤ ꯍꯥꯏꯗꯨꯅ ꯑꯣꯐꯤꯁꯇ ꯐꯥꯎꯕ ꯀꯧꯔꯛꯈꯤ꯫ ꯃꯗꯨꯒꯤ ꯃꯇꯨꯡ ꯏꯟꯅ ꯑꯣꯐꯤꯁꯇ ꯆꯠꯂꯨꯕꯗ ꯃꯍꯥꯛ ꯂꯩꯔꯝꯗꯕꯗꯒꯤ ꯈꯥꯗꯤ ꯑꯣꯐꯤꯁꯀꯤ ꯃꯤꯑꯣꯏꯁꯤꯡꯒ ꯎꯅꯗꯨꯅ ꯋꯥꯔꯤ ꯁꯥꯕꯗꯒꯤ ꯑꯁꯦꯡꯕ ꯋꯥꯐꯝ ꯑꯗꯨ ꯈꯪꯅꯔꯛꯈꯤꯕꯅꯤ ꯍꯥꯏꯅ ꯐꯣꯡꯗꯣꯛꯈꯤ꯫ Khadi and Village Industry Board, KVIB, ꯃꯅꯤꯄꯨꯔꯒꯤ ꯆꯤꯐ ꯑꯦꯛꯖꯤꯀ꯭ꯌꯨꯇꯤꯚ ꯑꯣꯐꯤꯁꯔ, CEO, ꯍꯤꯖꯝ ꯀꯔꯨꯅꯥꯅ ꯐꯣꯡꯗꯣꯛꯈꯤꯕꯗ, PMEGP 2020-21 ꯁ꯭ꯀꯤꯝꯒꯤ ꯃꯅꯨꯡ ꯆꯟꯅ ꯑꯟꯑꯦꯝꯄ꯭ꯂꯣꯏꯃꯦꯟꯠ ꯒꯦꯔꯦꯟꯇꯤ ꯁ꯭ꯀꯤꯝꯒꯤ ꯑꯣꯏꯅ ꯂꯣꯟ ꯄꯤꯒꯗꯕ ꯑꯁꯤꯒꯤ ꯀꯣꯐꯤ ꯕꯣꯔꯗꯇ ꯀꯟꯇ꯭ꯔꯦꯛꯆꯨꯋꯦꯜ ꯁ꯭ꯇꯥꯐ ꯑꯣꯏꯅ ꯊꯕꯛ ꯇꯧꯔꯤꯕ ꯒꯣꯄꯥꯜꯅ ꯃꯤꯑꯣꯏ ꯀꯌꯥꯗꯒꯤ ꯂꯨꯄꯥ 10,000ꯗꯒꯤ ꯂꯨꯄꯥ 50,000 ꯐꯥꯎꯕꯒꯤ ꯆꯥꯡꯗ ꯂꯣꯟ ꯄꯤꯒꯅꯤ ꯍꯥꯏꯅ ꯁꯦꯜ ꯈꯣꯝꯒꯠꯂꯝꯕꯅꯤ꯫ ꯃꯤꯑꯣꯏ ꯈꯔꯗꯗꯤ ꯃꯍꯥꯛꯅ ꯂꯧꯁꯤꯜꯂꯝꯕ ꯁꯦꯟꯐꯝꯁꯤꯡ ꯑꯗꯨ ꯁꯤꯡꯈ꯭ꯔꯦ꯫ ꯃꯔꯝ ꯑꯗꯨꯅ ꯂꯥꯛꯀꯗꯧꯔꯤꯕ PMEGP 2021-2022ꯒꯤ ꯁ꯭ꯀꯤꯝꯗꯁꯨ ꯂꯝꯗꯝ ꯑꯁꯤꯒꯤ ꯃꯤꯑꯣꯏꯁꯤꯡꯅ ꯃꯁꯛ ꯈꯪꯗꯕ ꯃꯤꯑꯣꯏꯁꯤꯡꯅ ꯂꯣꯟ ꯄꯤꯒꯅꯤ ꯍꯥꯏꯔꯛꯄꯗ ꯊꯥꯖꯕ ꯇꯧꯕꯤꯒꯅꯨ꯫ ꯂꯣꯟꯒꯤ ꯑꯦꯄ꯭ꯂꯥꯏ ꯇꯧꯕꯤꯅꯤꯡꯕ ꯂꯩꯔꯒꯁꯨ ꯑꯣꯐꯤꯁꯇ ꯂꯥꯛꯇꯨꯅ ꯑꯣꯐꯤꯁꯀꯤ ꯁ꯭ꯇꯥꯐꯁꯤꯡꯒ ꯇꯥꯟꯅꯕꯤꯌꯨ꯫ ꯃꯈꯥ ꯇꯥꯔꯛꯄꯗ ꯀꯅꯥꯒꯨꯝꯕ ꯁ꯭ꯇꯥꯐ ꯑꯃꯅ ꯅꯠꯇ꯭ꯔꯒ ꯂꯣꯟ ꯂꯧꯒꯗꯕ ꯃꯤꯑꯣꯏꯁꯤꯡꯅ ꯑꯁꯤꯒꯨꯝꯕ ꯑꯔꯥꯟꯕ ꯊꯕꯛ ꯑꯁꯤ ꯇꯧꯔꯒꯗꯤ ꯅꯥꯀꯜ ꯑꯅꯤꯃꯛ ꯐꯥꯗꯨꯅ ꯄꯨꯂꯤꯁꯇ ꯁꯤꯟꯅꯒꯅꯤ ꯍꯥꯏꯅꯁꯨ ꯃꯍꯥꯛꯅ ꯐꯣꯡꯗꯣꯛꯈꯤ ꯍꯥꯏꯅ ꯄꯥꯎꯁꯤꯅ ꯃꯈꯥ ꯇꯥꯅ ꯐꯣꯡꯗꯣꯔꯛꯂꯤ꯫ ꯊꯅ ꯃꯄꯥꯟ ꯂꯝꯒꯤ ꯑꯣꯏꯕ ꯑꯇꯣꯞꯄ ꯃꯔꯨꯑꯣꯏꯕ ꯄꯥꯎ ꯈꯔꯅ ꯑꯃꯨꯛ ꯊꯕꯛꯇꯒꯤ ꯃꯐꯝ ꯂꯧꯊꯣꯛꯈ꯭ꯔꯕ ꯑꯣꯖꯥ ꯃꯇꯣꯝꯇ ꯁꯤꯖꯈ꯭ꯔꯦ꯫ ꯇ꯭ꯔꯤꯄꯨꯔꯥꯗ ꯄ꯭ꯔꯥꯏꯃꯥꯔꯤ ꯇꯤꯆꯔ ꯑꯣꯏꯅ ꯂꯩꯕ ꯃꯤꯑꯣꯏ ꯑꯃ ꯒꯣꯚꯔꯟꯃꯦꯟꯠꯅ ꯊꯕꯛ ꯂꯧꯊꯣꯛꯄꯗ ꯌꯥꯎꯔꯛꯄꯗꯒꯤ ꯋꯥꯈꯜ ꯂꯩꯇꯥꯐꯝ ꯈꯪꯗ꯭ꯔꯗꯨꯅ ꯃꯇꯣꯝꯗ ꯁꯤꯖꯈ꯭ꯔꯦ ꯍꯥꯏꯔꯤ꯫ ꯃꯇꯣꯝꯗ ꯁꯤꯖꯈ꯭ꯔꯕ ꯃꯤꯑꯣꯏ ꯑꯗꯨ ꯁꯥꯎꯊ ꯇ꯭ꯔꯤꯄꯨꯔꯥ ꯗꯤꯁꯇ꯭ꯔꯤꯛꯀꯤ ꯃꯅꯨꯡ ꯆꯟꯕ ꯔꯥꯖꯟꯒꯔꯗꯒꯤ ꯎꯠꯇꯝ ꯇ꯭ꯔꯤꯄꯨꯔꯥ ꯀꯧꯕ ꯃꯤꯑꯣꯏ ꯑꯃꯅꯤ꯫ ꯃꯍꯥꯛ ꯍꯧꯈꯤꯕ ꯆꯍꯤ ꯏꯪ 2014ꯗ ꯄ꯭ꯔꯥꯏꯃꯥꯔꯤ ꯁ꯭ꯀꯨꯜꯒꯤ ꯑꯣꯖꯥ ꯑꯣꯏꯅ ꯈꯟꯈꯤꯕꯅꯤ꯫ ꯑꯗꯨꯕꯨ ꯍꯧꯈꯤꯕ ꯆꯍꯤꯒꯤ ꯑꯦꯄ꯭ꯔꯤꯜ 1ꯗ ꯁꯨꯄ꯭ꯔꯤꯝ ꯀꯣꯔꯠꯀꯤ ꯑꯣꯔꯗꯔ ꯃꯇꯨꯡ ꯏꯟꯅ ꯇ꯭ꯔꯤꯄꯨꯔꯥꯗ ꯑꯣꯖꯥ 10,323 ꯊꯕꯛꯇꯒꯤ ꯂꯧꯊꯣꯛꯈꯤꯕ ꯃꯗꯨꯗ ꯃꯍꯥꯛꯁꯨ ꯌꯥꯎꯔꯛꯈꯤꯕꯅꯤ꯫ ꯊꯕꯛ ꯇꯣꯛꯂꯕ ꯃꯇꯨꯡ ꯁꯦꯟꯊꯣꯛ ꯂꯝꯕꯤ ꯂꯩꯔꯛꯇꯕꯅ ꯃꯔꯝ ꯑꯣꯏꯔꯒ ꯏꯃꯨꯡ ꯃꯅꯨꯡ ꯄꯨꯕ ꯉꯝꯂꯛꯇꯕꯗꯒꯤ ꯄ꯭ꯔꯣꯕ꯭ꯂꯦꯝ ꯀꯌꯥ ꯎꯠꯇꯝꯅ ꯃꯥꯌꯣꯛꯅꯕ ꯍꯧꯔꯛꯈꯤ꯫ ꯃꯍꯥꯛ ꯋꯥꯈꯜ ꯂꯩꯇꯥꯗꯕꯅ ꯃꯔꯝ ꯑꯣꯏꯔꯒ ꯍꯧꯈꯤꯕ ꯏꯔꯥꯏ ꯅꯨꯃꯤꯠꯇꯒꯤ ꯅꯨꯃꯤꯗꯥꯡꯗ ꯃꯍꯥꯛꯀꯤ ꯅꯨꯄꯤ ꯑꯃꯗꯤ ꯃꯆꯥ ꯑꯅꯤ ꯍꯨꯟꯗꯣꯛꯂꯝꯂꯒ ꯃꯇꯣꯝꯇ ꯁꯤꯖꯈꯤꯕꯅꯤ꯫ ꯃꯍꯥꯛꯅ ꯁꯤꯈ꯭ꯔꯕ ꯃꯇꯨꯡ ꯃꯍꯥꯛꯀꯤ ꯂꯣꯏꯅꯕꯤꯁꯨ ꯃꯇꯣꯝꯇ ꯁꯤꯖꯅꯕ ꯍꯣꯠꯅꯔꯝꯕꯗꯒꯤ ꯏꯃꯨꯡ ꯃꯅꯨꯡꯅ ꯃꯇꯥꯡ ꯆꯥꯅ ꯀꯟꯕ ꯉꯝꯈ꯭ꯔꯦ ꯍꯥꯏꯔꯦꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯌꯥꯝꯅ ꯉꯛꯅꯤꯡꯉꯥꯏ ꯑꯣꯏꯔꯤꯕ ꯄꯥꯎ ꯑꯃꯅ ꯑꯃꯨꯛ ꯏꯊꯤꯑꯣꯄꯤꯌꯥꯗ ꯀꯥꯎꯖꯦꯡꯅ ꯂꯥꯟꯗꯥꯔꯛꯄ ꯊꯦꯡꯅꯅꯕ ꯄ꯭ꯂꯦꯟ ꯑꯃꯗꯤ ꯍꯦꯂꯤꯀꯣꯞꯇꯔꯁꯤꯡ ꯗꯤꯄ꯭ꯂꯣꯏ ꯇꯧꯈ꯭ꯔꯦ꯫ ꯏꯊꯤꯑꯣꯄꯤꯌꯥꯗ ꯍꯟꯗꯛꯇ ꯀꯥꯎꯖꯦꯡꯅ ꯂꯥꯟꯗꯥꯔꯛꯈꯤꯕꯒ ꯂꯣꯏꯅꯅ ꯐꯤꯕꯝ ꯑꯗꯨ ꯊꯦꯡꯅꯅꯕ ꯒꯣꯚꯔꯟꯃꯦꯟꯠꯅ ꯑꯦꯔꯣꯄ꯭ꯂꯦꯟꯁꯤꯡ ꯑꯃꯁꯨꯡ ꯍꯦꯂꯤꯀꯣꯞꯇꯔꯁꯤꯡ ꯗꯤꯄ꯭ꯂꯣꯏ ꯇꯧꯈ꯭ꯔꯦ꯫ ꯏꯊꯤꯑꯣꯄꯤꯌꯥ ꯃꯤꯅꯤꯁꯇ꯭ꯔꯤ ꯑꯣꯐ ꯑꯦꯒ꯭ꯔꯤꯀꯜꯆꯔ, MOAꯒꯤ ꯄꯕ꯭ꯂꯤꯛ ꯔꯤꯂꯦꯁꯟꯁ ꯗꯥꯏꯔꯦꯛꯇꯔ ꯑꯕꯦꯔꯥ ꯂꯦꯃꯥꯅ ꯊꯥꯡꯖ ꯅꯨꯃꯤꯠꯇ ꯐꯣꯡꯗꯣꯛꯈꯤꯕꯗ, ꯀꯥꯎꯖꯦꯡ ꯃꯄꯩꯁꯤꯡꯅ ꯀꯗꯥꯏ ꯐꯥꯎꯕꯗ ꯄꯥꯛ ꯁꯟꯅ ꯂꯥꯟꯗꯥꯗꯨꯅ ꯃꯍꯩ ꯃꯔꯣꯡꯁꯤꯡꯗ ꯀꯌꯥꯝ ꯌꯥꯝꯅ ꯑꯃꯥꯡ ꯑꯇꯥ ꯊꯣꯛꯍꯜꯂꯕꯒꯦ ꯍꯥꯏꯕꯗꯨ ꯈꯪꯗꯣꯛꯅꯕ ꯍꯣꯠꯅꯕꯗ ꯑꯃꯁꯨꯡ ꯀꯥꯎꯖꯦꯡꯅ ꯁꯣꯛꯍꯜꯂꯕ ꯃꯐꯝꯁꯤꯡꯗ ꯀꯦꯃꯤꯀꯦꯜꯁꯤꯡ ꯆꯥꯏꯊꯣꯛꯄꯗ ꯑꯦꯌꯔꯀ꯭ꯔꯥꯐ ꯁꯤꯖꯤꯟꯅꯔꯤ꯫ ꯂꯦꯃꯥꯒꯤ ꯃꯇꯨꯡ ꯏꯟꯅ ꯄ꯭ꯂꯦꯟꯁꯤꯡ ꯑꯃꯁꯨꯡ ꯍꯦꯂꯤꯀꯣꯞꯇꯔꯁꯤꯡ ꯑꯗꯨ ꯀꯥꯎꯖꯦꯡꯅ ꯂꯥꯟꯗꯥꯕꯗ ꯈ꯭ꯋꯥꯏꯗꯒꯤ ꯍꯦꯟꯅ ꯁꯣꯛꯂꯕ ꯃꯐꯝꯁꯤꯡ ꯑꯣꯏꯔꯤꯕ ꯏꯊꯤꯑꯣꯄꯤꯌꯥꯒꯤ ꯈꯥ ꯊꯪꯕ ꯁꯔꯨꯛ ꯑꯣꯔꯣꯃꯤꯌꯥ ꯑꯃꯁꯨꯡ ꯁꯣꯃꯥꯂꯤ ꯂꯝꯗꯝꯁꯤꯡꯗ ꯗꯤꯄ꯭ꯂꯣꯏ ꯇꯧꯔꯤ꯫ ꯌꯨꯝꯊꯪꯅꯔꯤꯕ ꯁꯣꯃꯥꯂꯤꯌꯥꯗꯒꯤ ꯂꯥꯛꯄ ꯀꯥꯎꯖꯦꯡ ꯃꯄꯩꯁꯤꯡꯅ ꯂꯥꯟꯗꯥꯔꯛꯂꯤꯕꯗꯨ ꯀꯝꯃꯨꯅꯤꯇꯤꯅ ꯊꯦꯡꯅꯕ ꯌꯥꯅꯕꯒꯤ ꯊꯧꯗꯥꯡꯁꯤꯡꯁꯨ ꯈꯟꯅꯔꯤ꯫ ꯂꯧꯎ ꯁꯤꯡꯎꯕꯒꯤ ꯂꯝ ꯍꯦꯛꯇꯔ ꯂꯤꯁꯤꯡ ꯀꯌꯥꯗ ꯑꯀꯤꯕ ꯄꯤꯔꯤꯕ ꯀꯥꯎꯖꯦꯡꯒꯤ ꯂꯥꯟꯗꯥ ꯑꯗꯨ ꯊꯦꯡꯅꯕꯗ ꯃꯇꯦꯡ ꯄꯥꯡꯅꯕꯒꯤꯗꯃꯛꯇ MOAꯅ ꯑꯦꯛꯁꯄꯔꯠ ꯀꯌꯥ ꯊꯥꯈ꯭ꯔꯦ꯫ UNꯒꯤ ꯐꯨꯗ ꯑꯦꯟ ꯑꯦꯒ꯭ꯔꯤꯀꯜꯆꯔ ꯑꯣꯔꯒꯅꯥꯏꯖꯦꯁꯟ, FAOꯒꯤ ꯃꯇꯨꯡ ꯏꯟꯅ ꯆꯍꯤ 25ꯒꯤ ꯃꯅꯨꯡꯗ ꯀꯨꯝꯖꯥ ꯏꯪ 2020ꯗ ꯏꯊꯤꯑꯣꯄꯤꯌꯥꯅ ꯃꯥꯂꯦꯝꯒꯤ ꯑꯣꯏꯅ ꯀꯥꯎꯖꯦꯡꯒꯤ ꯆꯩꯊꯦꯡ ꯈ꯭ꯋꯥꯏꯗꯒꯤ ꯆꯥꯎꯅ ꯅꯪꯈꯤ꯫ FAOꯅ ꯃꯈꯥ ꯇꯥꯅ ꯍꯥꯏ, ꯀꯨꯝꯖꯥ ꯏꯪ 2020ꯒꯤ ꯖꯅꯋꯥꯔꯤꯗꯒꯤ ꯂꯩꯀꯪꯂꯥꯒꯤ ꯀꯥꯎꯖꯦꯡ ꯃꯄꯩꯁꯤꯡꯅ ꯏꯊꯤꯑꯣꯄꯤꯌꯥꯒꯤ ꯃꯍꯩ ꯃꯔꯣꯡ ꯊꯥꯕ ꯂꯝ ꯍꯦꯛꯇꯔ ꯂꯥꯈ 2 ꯍꯦꯟꯅ ꯃꯥꯡꯍꯟ ꯇꯥꯛꯍꯟꯈꯤꯕꯒ ꯂꯣꯏꯅꯅ ꯃꯤꯑꯣꯏ ꯃꯤꯂꯤꯌꯟ ꯀꯌꯥꯒꯤ ꯆꯤꯟꯖꯥꯛꯀꯤ ꯁꯦꯀ꯭ꯌꯨꯔꯤꯇꯤꯗ ꯆꯥꯎꯅ ꯁꯣꯛꯍꯜꯂꯦ꯫ ꯁ꯭ꯀ꯭ꯋꯥꯔ ꯀꯤꯂꯣꯃꯤꯇꯔ ꯑꯃꯒꯤ ꯀꯥꯎꯖꯦꯡ ꯃꯄꯩ ꯑꯃ ꯍꯥꯏꯕꯁꯤ ꯀꯥꯎꯖꯦꯡ ꯃꯤꯂꯤꯌꯟ 40ꯗꯒꯤ ꯃꯤꯂꯤꯌꯟ 80 ꯐꯥꯎꯕ ꯑꯣꯏꯕ ꯌꯥꯏ꯫ ꯃꯄꯨꯡ ꯃꯔꯩ ꯐꯥꯅ ꯆꯥꯎꯔꯕ ꯂꯩꯀꯪꯂꯥꯒꯤ ꯀꯥꯎꯖꯦꯡ ꯑꯃꯅ ꯅꯣꯡꯃꯗ ꯆꯥꯔꯤꯕꯁꯤ ꯆꯥꯎꯔꯥꯛꯅ ꯃꯁꯥꯒꯤ ꯑꯔꯨꯝꯕꯒ ꯃꯥꯟꯅꯕ ꯆꯥꯡ, ꯍꯥꯏꯕꯗꯤ ꯅꯣꯡꯃꯗ ꯒ꯭ꯔꯥꯝ 2ꯔꯣꯝꯅꯤ꯫ ꯃꯁꯤꯅ ꯍꯥꯏꯔꯤꯕꯗꯤ ꯀꯥꯎꯖꯦꯡ ꯃꯄꯩ ꯃꯆꯥ ꯑꯃꯅꯁꯨ ꯅꯣꯡꯃꯗ ꯁꯥꯃꯨ ꯇꯔꯨꯛ ꯑꯃꯁꯨꯡ ꯎꯠ 20ꯅ ꯆꯥꯔꯤꯕ ꯆꯤꯟꯖꯥꯛ ꯅꯠꯇ꯭ꯔꯒ ꯅꯣꯡꯃꯗ ꯃꯤꯑꯣꯏ 35,000ꯅ ꯆꯥꯕ ꯆꯤꯟꯖꯥꯛꯀꯤ ꯆꯥꯡ ꯆꯥꯊꯣꯛꯄ ꯉꯝꯃꯤ ꯍꯥꯏꯕꯁꯤꯅꯤ ꯍꯥꯏꯅꯁꯨ ꯄꯥꯎꯁꯤꯅꯁꯨ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯑꯃꯨꯛ ꯌꯥꯝꯅ ꯅꯨꯡꯉꯥꯏꯇꯕ ꯄꯥꯎ ꯑꯃꯅꯤ ꯃꯌꯥꯝ꯫ ꯕꯦꯂꯣꯆꯤꯁꯇꯥꯟꯗ ꯀꯣꯜ ꯃꯥꯏꯅꯔ 11 ꯀꯤꯗꯅꯦꯞ ꯇꯧꯔꯒ ꯍꯥꯠꯈ꯭ꯔꯦ꯫ ꯄꯥꯀꯤꯁꯇꯥꯟꯒꯤ ꯕꯦꯂꯣꯆꯤꯁꯇꯥꯟ ꯄ꯭ꯔꯣꯚꯤꯟꯁꯇ ꯇꯦꯔꯣꯔꯤꯁꯁꯤꯡꯅ ꯁꯦꯀ꯭ꯌꯨꯔꯤꯇꯤ ꯄꯥꯔꯁꯅꯦꯜ ꯑꯃꯁꯨꯡ ꯂꯣꯀꯦꯜ ꯃꯤꯑꯣꯏꯁꯤꯡꯗ ꯑꯦꯇꯦꯛ ꯇꯧꯕꯒꯤ ꯊꯧꯗꯣꯛ ꯇꯣꯏꯅ ꯊꯣꯛꯂꯛꯄꯗꯒꯤ ꯑꯣꯊꯣꯔꯤꯇꯤꯁꯤꯡ ꯃꯇꯝ ꯆꯨꯞꯄꯗ ꯃꯤꯀꯨꯞ ꯅꯥꯍꯨꯝ ꯁꯤꯡꯅ ꯂꯩꯔꯤ꯫ ꯈ꯭ꯋꯥꯏꯗꯒꯤ ꯅꯧꯕ ꯊꯃꯣꯏ ꯁꯣꯛꯅꯤꯡꯉꯥꯏ ꯑꯣꯏꯔꯕ ꯊꯧꯗꯣꯛ ꯑꯃꯗ ꯅꯣꯡꯃꯥꯏꯖꯤꯡ ꯅꯨꯃꯤꯠꯇ ꯃꯁꯛ ꯈꯪꯗꯕ ꯈꯨꯠꯂꯥꯏ ꯄꯥꯏꯕ ꯃꯤꯑꯣꯏꯁꯤꯡꯅ ꯌꯥꯝꯗ꯭ꯔꯕꯗ ꯀꯣꯜ ꯃꯥꯏꯅꯔ 11 ꯀꯤꯗꯅꯦꯞ ꯇꯧꯔꯒ ꯍꯥꯠꯈ꯭ꯔꯦ꯫ ꯊꯧꯗꯣꯛ ꯑꯗꯨ ꯍꯧꯈꯤꯕ ꯃꯇꯝ ꯈꯔ ꯑꯁꯤꯗ ꯁꯦꯀ꯭ꯌꯨꯔꯤꯇꯤ ꯀꯟꯚꯣꯏꯁꯤꯡ ꯑꯃꯁꯨꯡ ꯆꯦꯛꯄꯣꯏꯟꯠꯁꯤꯡꯗ ꯇꯥꯔꯒꯦꯠ ꯇꯧꯗꯨꯅ ꯑꯦꯇꯦꯛ ꯀꯌꯥ ꯆꯠꯊꯕ ꯂꯩꯈ꯭ꯔꯕ ꯃꯐꯝ ꯑꯃ ꯑꯣꯏꯔꯤꯕ ꯃꯥꯁꯥꯠꯇ ꯊꯣꯛꯈꯤꯕꯅꯤ꯫ ꯄꯨꯂꯤꯁ ꯑꯣꯊꯣꯔꯤꯇꯤꯁꯤꯡꯅ ꯐꯣꯡꯗꯣꯛꯈꯤꯕꯗ, ꯑꯦꯇꯦꯀꯔꯁꯤꯡꯗꯨꯅ ꯃꯥꯏꯅꯔꯁꯤꯡ ꯑꯗꯨ ꯀꯤꯗꯅꯦꯞ ꯇꯧꯈꯤ ꯑꯃꯁꯨꯡ ꯃꯅꯥꯛ ꯅꯛꯄꯁꯤꯡꯗ ꯄꯨꯔꯒ ꯅꯣꯡꯃꯩꯅ ꯀꯥꯞꯈꯤ ꯑꯃꯁꯨꯡ ꯃꯈꯣꯏ ꯐꯤꯕꯝ ꯊꯤꯅ ꯁꯣꯛꯈꯤ꯫ ꯗꯦꯄꯨꯇꯤ ꯀꯃꯤꯁꯅꯔ ꯕꯣꯂꯥꯔ ꯃꯨꯔꯥꯗ ꯀꯁꯥꯖꯥꯒꯤ ꯃꯇꯨꯡ ꯏꯟꯅ, ꯊꯧꯗꯣꯛ ꯑꯗꯨꯗ ꯁꯣꯛꯈꯤꯕ ꯃꯤꯑꯣꯏ ꯃꯔꯤ ꯍꯣꯁꯄꯤꯇꯥꯜꯗ ꯂꯩꯈꯠꯅꯔꯤ꯫ ꯅꯣꯡꯃꯩ ꯀꯥꯞꯄꯗ ꯁꯣꯛꯂꯕ ꯂꯦꯕꯔꯁꯤꯡ ꯑꯗꯨ ꯃꯥꯁ ꯍꯣꯁꯄꯤꯇꯥꯜꯗ ꯄꯨꯈꯤ꯫ ꯑꯍꯥꯟꯕꯗ ꯌꯥꯝꯗ꯭ꯔꯕꯗ ꯃꯥꯏꯅꯔ 10 ꯐꯤꯕꯝ ꯊꯤꯅ ꯁꯣꯛꯈꯤ꯫ ꯊꯧꯗꯣꯛ ꯑꯗꯨꯒꯤ ꯃꯇꯨꯡꯗ ꯁꯦꯀ꯭ꯌꯨꯔꯤꯇꯤ ꯐꯣꯔꯁ, ꯂꯣꯀꯦꯜ ꯑꯦꯗꯃꯤꯅꯤꯁꯇ꯭ꯔꯦꯁꯟ ꯑꯃꯁꯨꯡ ꯐ꯭ꯔꯟꯇꯤꯌꯔ ꯀꯣꯔ, FCꯅ ꯃꯐꯝ ꯑꯗꯨ ꯃꯤ ꯆꯪꯍꯟꯗꯅ ꯊꯝꯈꯤ꯫ ꯑꯁꯤꯕ ꯍꯛꯆꯥꯡꯁꯤꯡ ꯍꯣꯟꯅꯅꯕ ꯀꯣꯇꯥꯗꯒꯤ ꯑꯦꯝꯕꯨꯂꯦꯟꯁ ꯀꯌꯥ ꯊꯥꯗꯔꯛꯈꯤ꯫ ꯊꯧꯗꯣꯛ ꯑꯗꯨꯅ ꯃꯆꯥꯒꯤ ꯃꯥꯏꯅꯔꯁꯤꯡꯗꯨ ꯃꯤꯄꯥꯏꯕ ꯄꯣꯛꯍꯟꯈꯤ꯫ ꯕꯂꯣꯆꯤꯁꯇꯥꯟꯒꯤ ꯆꯤꯐ ꯃꯤꯅꯤꯁꯇꯔ ꯖꯥꯝ ꯀꯃꯜꯅ ꯊꯧꯗꯣꯛ ꯑꯗꯨꯕꯨ ꯀꯟꯗꯦꯝ ꯇꯧꯈꯤ ꯑꯃꯁꯨꯡ ꯃꯔꯤ ꯂꯩꯅꯕ ꯑꯣꯊꯣꯔꯤꯇꯤꯁꯤꯡꯒꯤ ꯑꯀꯨꯞꯄ ꯏꯟꯀ꯭ꯋꯥꯔꯤ ꯔꯤꯄꯣꯔꯠ ꯑꯃ ꯀꯧꯈꯤ꯫ ꯃꯍꯥꯛꯅ ꯍꯥꯏꯈꯤ ꯃꯗꯨꯗꯤ ꯊꯧꯗꯣꯛ ꯑꯗꯨꯗ ꯆꯦꯟꯅꯕꯁꯤꯡ ꯑꯔꯩꯕ ꯄꯥꯝꯕꯩ ꯈꯨꯗꯤꯡꯃꯛ ꯁꯤꯖꯤꯟꯅꯗꯨꯅ ꯐꯥꯒꯗꯕꯅꯤ꯫ ꯃꯔꯥꯜ ꯂꯩꯖꯗ꯭ꯔꯕ ꯃꯥꯏꯅꯔꯁꯤꯡꯗ ꯇꯥꯔꯒꯦꯠ ꯇꯧꯔꯤꯕ ꯃꯤꯑꯣꯏꯁꯤꯡ ꯑꯁꯤ ꯃꯇꯤꯛ ꯆꯥꯕ ꯆꯩꯔꯥꯛ ꯐꯪꯍꯟꯒꯗꯕꯅꯤ꯫ ꯃꯈꯣꯏꯕꯨ ꯀꯣꯝꯊꯣꯛꯄꯒꯤ ꯋꯥꯐꯝ ꯈꯟꯅꯅꯤꯡꯉꯥꯏ ꯑꯣꯏꯗꯦ꯫ ꯃꯤꯑꯣꯏꯁꯤꯡ ꯑꯁꯤꯒꯤ ꯄꯥꯟꯗꯝꯗꯤ ꯕꯂꯣꯆꯤꯁꯇꯥꯟꯒꯤ ꯃꯔꯥ ꯇꯞꯄ ꯐꯤꯕꯝ ꯊꯨꯒꯥꯏꯕꯅꯤ꯫ ꯑꯦꯀ꯭ꯌꯨꯁꯁꯤꯡ ꯑꯗꯨ ꯐꯥꯅꯕ ꯍꯣꯠꯅꯕꯗ ꯑꯔꯩꯕ ꯄꯥꯝꯕꯩ ꯄꯨꯝꯕ ꯁꯤꯖꯤꯟꯅꯒꯅꯤ ꯍꯥꯏꯅ ꯍꯣꯝ ꯃꯤꯅꯤꯁꯇꯔ ꯃꯤꯔꯖꯤꯌꯥ ꯂꯪꯒꯥꯍꯅ ꯐꯣꯡꯗꯣꯛꯈꯤ ꯍꯥꯏꯅꯁꯨ ꯄꯥꯎꯁꯤꯅꯁꯨ ꯃꯈꯥ ꯇꯥꯅ ꯐꯣꯡꯗꯣꯔꯛꯂꯦ꯫ Thank you.